"ꯆꯠꯇ꯭ꯔꯦ ꯏꯃꯥꯕꯣꯛ꯫" "ꯀꯩꯗꯧꯔꯕ? ꯏꯃꯥꯕꯨ ꯋꯥ ꯍꯥꯏꯈꯤꯒꯦ, ꯆꯪꯂꯛꯎ ꯂꯥꯎꯅꯦ꯫" ꯃꯥꯂꯪꯕꯁꯨ ꯍꯣꯏ ꯍꯥꯏꯗꯨꯅ ꯋꯥꯔꯤ ꯉꯥꯏꯍꯥꯛ ꯁꯥꯟꯅꯔꯕ ꯃꯇꯨꯡ ꯕꯣꯏꯅꯥꯎꯒ ꯃꯌꯨꯝꯗ ꯆꯪꯈ꯭ꯔꯦ꯫ ꯀꯦꯜꯚꯤꯟ ꯆꯥꯛ ꯆꯥꯗꯅ ꯑꯣꯐꯤꯁ ꯂꯥꯛꯄꯒꯤ ꯃꯁꯥꯗꯨ ꯏꯍꯩ ꯍꯩꯅꯤꯡꯗꯅ ꯂꯩꯕꯗꯨ ꯎꯕꯗ ꯁ꯭ꯇꯥꯐ ꯑꯃꯅ, "ꯁꯔ, ꯍꯛꯆꯥꯡ ꯉꯝꯕꯤꯗꯕ꯭ꯔꯥ?" "ꯀꯩꯁꯨ ꯇꯧꯗꯦꯗ꯫" ꯀꯦꯜꯚꯤꯟꯅ ꯀꯩꯁꯨ ꯇꯧꯗꯦ ꯍꯥꯏꯕꯗꯨꯗ ꯁ꯭ꯇꯥꯐꯇꯨꯁꯨ ꯇꯨꯃꯤꯟꯅ ꯂꯩꯈ꯭ꯔꯦ, ꯃꯊꯧꯗ ꯄꯨꯛꯅꯤꯡ ꯆꯪꯈ꯭ꯔꯦ꯫ ꯁꯅꯔꯦꯝꯕꯤꯅ ꯃꯄꯤ ꯏꯔꯥ ꯆꯦꯟꯅ ꯂꯩꯍꯧꯕꯗꯨ ꯀꯦꯜꯚꯤꯟ ꯍꯧꯖꯤꯛꯇꯨ ꯅꯨꯡꯉꯥꯏꯔꯛꯇ꯭ꯔꯗꯨꯅ ꯄꯟꯊꯗꯅ ꯃꯌꯨꯝꯗ ꯍꯜꯂꯛꯏ꯫ ꯒꯥꯌꯟꯇ꯭ꯔꯤꯅ, "ꯀꯩꯗꯧꯔꯦ ꯏꯕꯨꯡꯉꯣ? ꯉꯁꯤꯗꯤ ꯉꯜꯂꯤꯗ꯫ ꯅꯨꯃꯤꯠ ꯇꯥꯔꯒ ꯂꯥꯛꯄ ꯌꯥꯗ꯭ꯔꯣ? ꯁꯥꯎꯕꯕꯨ ꯐꯔꯕꯣ?" "ꯍꯩ ꯍꯩ, ꯃꯃꯥ ꯂꯥꯛꯑꯝꯕꯅꯤ꯫ ꯇꯝꯂꯝꯂꯗꯤ ꯏꯕꯨꯡꯉꯣ ꯅꯪ ꯐꯖꯅꯤ꯫" ꯀꯦꯜꯚꯤꯟ ꯅꯣꯛꯑꯒ, "ꯁꯥꯎꯕꯕꯨ ꯀꯨꯏꯅ ꯁꯥꯎꯕ ꯌꯥꯕ꯭ꯔꯣ? ꯐꯈ꯭ꯔꯦ ꯉꯁꯥꯏꯅ꯫ ꯑꯉꯥꯡꯗꯤ ꯃꯁꯥ ꯀꯩꯝꯇ ꯇꯧꯗ꯭ꯔꯕꯣ? ꯐꯔꯕꯣ?" "ꯀꯔꯤꯅꯣ ꯑꯃꯨꯛ ꯅꯣꯛꯁꯤꯜꯂꯛꯏꯁꯤꯅ? ꯈꯪꯖꯗ꯭ꯔꯦꯗ ꯑꯩꯕꯨ꯫ ꯍꯦꯛ ꯍꯜꯂꯛꯄꯒ ꯑꯩꯒ ꯍꯥꯟꯅ ꯃꯥꯌꯣꯛꯅꯔꯦ꯫" "ꯏꯃꯥ, ꯑꯩꯁꯨ ꯅꯆꯥꯅꯤ, ꯀꯩꯗꯧꯔꯒꯦ?" "ꯑꯗꯣ ꯏꯃꯥ꯫" "ꯍꯥꯏꯌꯨꯅꯦ, ꯀꯩꯗꯧꯔꯒꯦ?" ꯀꯦꯜꯚꯤꯟ ꯏꯀꯥꯏꯕꯒꯤ ꯃꯑꯣꯡꯅꯤ꯫ ꯃꯈꯨꯠꯇꯨꯅ ꯄꯣꯀꯦꯠꯇ ꯍꯨꯝꯖꯤꯟꯗꯨꯅ ꯃꯀꯣꯛ ꯈꯤꯇꯪ ꯅꯣꯟꯊꯗꯨꯅ, "ꯃꯣꯏꯒꯤ ꯏꯃꯥ ꯂꯥꯛꯑꯝꯃꯤ ꯍꯥꯏꯕꯗꯨ ꯀꯩ ꯀꯩ ꯍꯥꯏꯈꯤꯖꯥꯠꯅꯣ? ꯇꯥꯍꯧꯕ꯭ꯔꯣ ꯏꯃꯥ?" "ꯈꯪꯗꯦ, ꯈꯪꯗꯦ, ꯍꯪꯂꯨꯆꯣ꯫" "ꯐꯔꯦ ꯀꯩꯅꯣ꯫" ꯍꯥꯏꯔꯝꯗꯨꯅ ꯏꯃꯨꯡꯗ ꯆꯪꯈ꯭ꯔꯦ꯫ ꯒꯥꯌꯟꯇ꯭ꯔꯤ ꯇꯞꯅ ꯁꯣꯟꯖꯩ꯫ "ꯈꯪꯂꯦꯅꯦ, ꯏꯆꯥꯁꯤ ꯎꯗꯅ ꯂꯩꯕ ꯉꯝꯗ꯭ꯔꯕ ꯍꯥꯏꯕꯗꯨꯅꯤꯅꯦ꯫ ꯃꯄꯥꯅ ꯑꯣꯏꯔꯣꯏ ꯍꯥꯏꯔꯤꯕꯅꯤ꯫ ꯍꯧꯖꯤꯛꯇꯤ ꯅꯨꯡꯉꯥꯏꯔꯅꯤ, ꯅꯨꯡꯉꯥꯏꯔꯅꯤ꯫" ꯀꯦꯜꯚꯤꯟꯅ ꯁꯅꯔꯦꯝꯕꯤꯅ ꯂꯩꯔꯤꯕ ꯀꯥ ꯃꯅꯨꯡꯗ ꯆꯪꯂꯛꯄꯗ ꯁꯅꯔꯦꯝꯕꯤꯗꯨ ꯑꯉꯥꯡꯗꯨ ꯄꯝꯂꯒ ꯂꯩꯔꯝꯃꯤ꯫ ꯀꯦꯜꯚꯤꯟ ꯀꯩꯁꯨ ꯍꯥꯏꯗꯦ, ꯄ꯭ꯔꯞ ꯄ꯭ꯔꯞ ꯆꯪꯁꯤꯜꯂꯛꯇꯨꯅ ꯑꯉꯥꯡꯗꯨ ꯇꯞꯅ ꯄꯝꯈꯠꯂꯤ꯫ ꯁꯅꯔꯦꯝꯕꯤꯅ, "ꯉꯥꯏꯈꯣ ꯇꯥꯃꯣ, ꯀꯩꯅꯣ ꯃꯍꯤꯛ ꯑꯣꯛꯇꯅ ꯑꯉꯥꯡꯗꯣ?" ꯀꯦꯜꯚꯤꯟ ꯅꯣꯛꯄꯁꯨ ꯅꯣꯛꯇꯦ, ꯁꯥꯎꯕꯒꯤ ꯃꯑꯣꯡꯁꯨ ꯇꯧꯗꯦ꯫ ꯑꯉꯥꯡꯗꯨ ꯄꯝꯗꯨꯅ ꯊꯣꯛꯈ꯭ꯔꯒ ꯁꯣꯐꯥꯗ ꯐꯝꯗꯨꯅ ꯀꯔꯤꯁꯨ ꯈꯪꯗ꯭ꯔꯕ ꯑꯉꯥꯡꯗꯨꯗ ꯀꯔꯤ ꯀꯔꯤꯅꯣ ꯈꯔ ꯍꯥꯏꯔꯤ꯫ ꯏꯆꯥ ꯊꯣꯏꯕ, ꯅꯣꯏ ꯃꯃꯥꯁꯦ ꯒ꯭ꯌꯥꯟ ꯇꯥꯗꯦꯀꯣ꯫ ꯄꯄꯥꯅ ꯁꯥꯎꯔꯦ ꯍꯥꯏꯕꯁꯨ ꯈꯪꯗꯦ꯫ ꯄꯄꯥꯅ ꯈꯔ ꯂꯥꯟꯈꯤ ꯍꯥꯏꯕꯒꯤꯗꯃꯛ ꯑꯁꯨꯛ ꯀꯨꯏꯅ ꯁꯥꯎꯕ ꯅꯣꯏ ꯃꯃꯥꯁꯦ ꯁꯥꯎꯗꯅꯕ ꯄꯄꯥꯁꯨ ꯀꯩꯝ ꯍꯥꯏꯔꯣꯏꯀꯣ꯫" ꯁꯅꯔꯦꯝꯕꯤꯁꯨ ꯊꯣꯡ ꯃꯔꯨꯝꯗꯒꯤ ꯇꯥꯔꯤꯕꯅꯤ꯫ ꯀꯩꯁꯨ ꯊꯣꯏꯗꯣꯛꯄ ꯍꯥꯏꯔꯨꯗꯦ, ꯃꯥꯒꯤ ꯃꯊꯧ ꯑꯃ ꯇꯧꯗꯨꯅ ꯂꯩꯈ꯭ꯔꯦ꯫ ꯉꯥꯡꯂꯤꯕꯁꯤꯡꯗꯨ ꯍꯟꯅ ꯌꯦꯡꯂꯛꯇꯦ꯫ ꯅꯨꯡꯗꯥꯡꯒꯤ ꯃꯇꯝꯅꯤ, ꯆꯥꯛ ꯏꯁꯤꯡ ꯆꯥꯅꯕ ꯃꯇꯝꯗꯅꯤ꯫ ꯀꯦꯜꯕꯤꯟꯗꯤ ꯃꯀꯣꯛ ꯆꯤꯛꯏ ꯍꯥꯏꯗꯨꯅ ꯇꯨꯝꯗꯨꯅ ꯂꯩꯈ꯭ꯔꯦ꯫ ꯁꯅꯥꯍꯜꯅ, "ꯃꯃꯥ, ꯀꯩꯗꯧꯔꯦ ꯏꯕꯨꯡꯉꯣꯗꯤ ꯆꯥꯗ꯭ꯔꯕꯗꯤ?" ꯒꯥꯌꯇ꯭ꯔꯤꯅ, "ꯈꯪꯗꯦꯗ ꯃꯣꯏꯕꯥ꯫" ꯁꯅꯥꯍꯜ ꯃꯃꯧꯗ ꯑꯣꯟꯁꯤꯟꯗꯨꯅ, "ꯏꯕꯦꯝꯃ, ꯅꯪꯕꯨ ꯍꯧꯂꯨꯗ꯭ꯔꯤꯕꯣ?" ꯁꯅꯔꯦꯝꯕꯤꯅ, "ꯕꯕꯥ, ꯇꯥꯃꯣꯗꯨ ꯃꯀꯣꯛ ꯆꯤꯛꯏ, ꯀꯣꯟꯅ ꯆꯥꯒꯦ ꯍꯥꯏꯍꯧꯋꯦ꯫" "ꯑꯣ, ꯅꯪꯁꯨ ꯆꯥꯊꯣꯛꯂꯣ ꯑꯗꯨꯗꯤ, ꯑꯉꯥꯡꯁꯨ ꯏꯃꯧꯅ ꯁꯦꯟꯅꯗꯨꯅꯇ ꯂꯩꯔꯦ꯫" "ꯏꯃꯧꯁꯦ ꯋꯥꯖꯔꯕꯅꯤ, ꯑꯉꯥꯡꯒꯤ ꯑꯃꯨꯛ ꯍꯣꯠꯅꯕꯗ꯫ ꯑꯩꯈꯣꯏ ꯅꯆꯥꯅꯨꯄꯥꯁꯤꯅ ꯒ꯭ꯌꯥꯟ ꯇꯥꯗꯕꯅꯦ꯫" "ꯃꯃꯥ, ꯆꯥꯛꯁꯦ ꯑꯃꯨꯛꯇ ꯆꯥꯅꯕ ꯇꯧꯔꯁꯤ, ꯉꯥꯡꯂꯅꯨ꯫" ꯁꯅꯔꯦꯝꯕꯤꯗꯤ ꯆꯥꯛꯇꯨ ꯆꯥꯗ꯭ꯔꯦ꯫ ꯃꯅꯦꯝ ꯃꯀꯨ ꯍꯧꯒꯠꯈ꯭ꯔꯕ ꯃꯇꯨꯡꯗ ꯆꯥꯏꯔꯤꯕꯁꯤꯡꯗꯨ ꯂꯣꯏꯁꯤꯟꯗꯨꯅ ꯀꯦꯜꯕꯤꯟꯒꯤ ꯀꯥꯗ ꯆꯦꯞꯊꯗꯨꯅ ꯍꯥꯏꯔꯛꯏ, "ꯇꯥꯃꯣ, ꯑꯩ ꯆꯪꯂꯛꯀꯦ꯫" ꯀꯦꯜꯕꯤꯟ ꯈꯨꯝꯃꯛꯇꯦ, ꯍꯤꯞꯄꯝꯕꯗꯒꯤ ꯍꯧꯒꯠꯇꯨꯅ ꯁꯣꯐꯥꯗ ꯐꯝꯊꯩ꯫ ꯁꯅꯔꯦꯝꯕꯤꯁꯨ ꯆꯪꯁꯤꯜꯂꯛꯇꯨꯅ ꯇꯞꯅ ꯐꯝꯊꯗꯨꯅ, "ꯇꯥꯃꯣ, ꯋꯥ ꯑꯝꯇ ꯉꯥꯡꯂꯔꯣꯏꯗ꯭ꯔꯣ? ꯍꯥꯟꯅꯒꯨꯝ ꯑꯗꯨꯝ ꯉꯥꯡꯉꯨ꯫" ꯀꯦꯜꯕꯤꯟ ꯆꯠꯂꯒꯦ ꯍꯥꯏꯗꯨꯅ ꯃꯈꯣꯡ ꯊꯥꯡꯕ ꯍꯧꯈ꯭ꯔꯕꯅꯤ꯫ ꯁꯅꯔꯦꯝꯕꯤ ꯀꯞꯂꯤ ꯀꯞꯂꯤ ꯆꯦꯟꯊꯣꯔꯛꯇꯨꯅ ꯀꯦꯜꯕꯤꯟꯕꯨ ꯇꯨꯡꯗꯒꯤ ꯀꯣꯟꯁꯤꯜꯂꯤ, ꯑꯗꯨꯒ, "ꯑꯩꯁꯨ ꯇꯥꯃꯣꯕꯨ ꯅꯨꯡꯁꯤꯌꯦ꯫ ꯇꯥꯃꯣꯅ ꯀꯔꯤꯁꯨ ꯈꯨꯝꯗꯅ ꯂꯩꯕꯗꯣ ꯑꯩ ꯅꯨꯡꯉꯥꯏꯇꯤꯌꯦ꯫ ꯑꯩ ꯁꯣꯏꯈ꯭ꯔꯦ, ꯃꯇꯨꯡꯗ ꯑꯃꯨꯛ ꯍꯟꯅ ꯍꯥꯏꯔꯔꯣꯏ꯫ ꯑꯩꯕꯨ ꯏꯇꯣꯝꯇ ꯊꯝꯕꯤꯅꯨꯋꯣ꯫ ꯑꯩꯁꯨ ꯇꯥꯃꯣꯕꯨ ꯅꯨꯡꯁꯤꯌꯦ꯫ ꯇꯥꯃꯣ ꯌꯥꯎꯗꯅ ꯍꯤꯡꯕ ꯉꯝꯂꯣꯏ꯫ ꯑꯩꯗꯤ ꯇꯥꯃꯣꯕꯨ ꯃꯇꯝ ꯄꯨꯝꯕꯗ ꯊꯥꯗꯣꯛꯇꯨꯅ ꯆꯠꯂꯣꯏꯌꯦ꯫" ꯀꯦꯜꯕꯤꯟ ꯇꯨꯡ ꯑꯣꯟꯊꯣꯛꯇꯨꯅ ꯂꯦꯞꯂꯤꯕꯗꯨ ꯍꯥꯏꯐꯦꯠꯀꯁꯨ ꯅꯣꯛꯂꯤ, ꯑꯗꯨꯕꯨ ꯀꯩꯁꯨ ꯇꯧꯗꯕ ꯁꯥꯗꯨꯅ, "ꯁꯦ, ꯊꯥꯗꯣꯛ, ꯃꯤꯅ ꯎꯔ ꯐꯖꯗꯦ꯫" "ꯊꯥꯗꯣꯛꯑꯣꯏ, ꯁꯣꯏꯈ꯭ꯔꯦ ꯍꯥꯏꯕ ꯅꯠꯇ꯭ꯔꯣ? ꯑꯩꯕꯨ ꯉꯥꯛꯄꯤꯔꯔꯣꯏꯗ꯭ꯔꯣ?" "ꯁꯥꯎꯗꯦ, ꯊꯥꯗꯣꯛꯑꯣ꯫" ꯃꯃꯥꯏꯗꯨ ꯂꯩꯊꯣꯛꯇꯨꯅ ꯑꯗꯨꯃꯛ ꯍꯥꯏꯔꯛꯄꯅꯤ꯫ ꯁꯅꯥꯔꯦꯝꯕꯤ ꯀꯞꯂꯤ ꯀꯞꯂꯤ, "ꯋꯥ ꯉꯥꯡꯗꯕ ꯁꯥꯗꯨꯅ ꯑꯩꯕꯨ ꯀꯌꯥꯝ ꯀꯨꯏꯅ ꯑꯣꯠꯄꯤꯗꯣꯏꯅꯣ? ꯇꯥꯃꯣꯒꯤ ꯋꯥꯍꯩ ꯑꯃ ꯍꯥꯏꯕꯤꯌꯣ꯫ ꯑꯩ ꯌꯨꯝꯁꯤꯗꯒꯤ ꯆꯠꯈ꯭ꯔꯣ ꯍꯥꯏꯔꯕꯁꯨ ꯆꯠꯈ꯭ꯔꯒꯦ꯫" ꯀꯦꯜꯚꯤꯟ ꯑꯃꯨꯛꯁꯨ ꯅꯨꯡꯉꯥꯏꯔꯛꯇ꯭ꯔꯗꯨꯅ ꯁꯅꯥꯔꯦꯝꯕꯤꯗ ꯑꯣꯟꯁꯤꯟꯗꯨꯅ ꯊꯦꯝꯕꯤꯔꯛꯏ꯫ "ꯍꯩꯃꯥ, ꯑꯉꯥꯎꯕꯤꯁꯤꯗꯤ ꯑꯁꯤꯒꯤꯕꯨ ꯀꯞꯄꯤꯒ ꯇꯧꯔꯗꯅ꯫ ꯀꯞꯀꯅꯨꯁꯦ, ꯇꯣꯛꯑꯣꯕ꯫ ꯑꯩꯒꯤ ꯅꯪꯅ ꯃꯤꯀꯨꯞ ꯈꯨꯗꯤꯡ ꯈꯟꯕꯤ ꯍꯥꯏꯕꯁꯨ ꯈꯪꯉꯤ꯫ ꯑꯩꯁꯨ ꯅꯪꯕꯨ ꯊꯥꯗꯣꯛꯇꯨꯅ ꯑꯩꯅ ꯀꯗꯥꯏꯗ ꯑꯃꯨꯛ ꯆꯠꯀꯗꯣꯏꯅꯣ? ꯆꯠꯂꯣꯏ꯫ ꯄꯨꯟꯁꯤꯒꯤ ꯑꯣꯏꯅ ꯅꯪꯕꯨꯗꯤ ꯊꯥꯗꯣꯛꯂꯔꯣꯏ꯫" ꯁꯅꯥꯔꯦꯝꯕꯤ ꯃꯄꯨꯛꯅꯤꯡ ꯍꯦꯟꯅ ꯅꯨꯡꯁꯤꯔꯛꯇꯨꯅ ꯀꯞꯂꯤ꯫ "ꯁꯦ, ꯇꯣꯛꯑꯣ ꯍꯥꯏꯕꯅꯦ꯫ ꯑꯩ ꯀꯩꯁꯨ ꯁꯥꯎꯗꯦꯕ꯫ ꯃꯄꯨꯔꯣꯏꯕ ꯑꯃꯅ ꯃꯥꯒꯤ ꯅꯨꯄꯤꯗ ꯀꯌꯥꯝ ꯀꯨꯏꯅ ꯁꯥꯎꯗꯣꯏꯅꯣ? ꯀꯞꯄꯗꯣ ꯇꯣꯛꯑꯣ, ꯅꯨꯡꯉꯥꯏꯇꯦ꯫" "ꯑꯩ ꯃꯇꯨꯡꯗ ꯑꯃꯨꯛ ꯍꯟꯅ ꯍꯥꯏꯔꯔꯣꯏ꯫ ꯑꯩꯁꯨ ꯈꯪꯉꯦ ꯅꯪ ꯁꯥꯎꯏ ꯍꯥꯏꯕ꯫ ꯑꯩ ꯑꯃꯨꯛ ꯍꯟꯅ ꯏꯆꯦꯗꯣ ꯄꯜꯂꯔꯣꯏ꯫" "ꯄꯜꯂꯔꯣꯏ ꯍꯥꯏꯔꯒ ꯑꯃꯨꯛꯁꯨ ꯄꯜꯂꯦ꯫ ꯁꯦ, ꯑꯗꯨꯒꯤ ꯅꯠꯇꯦ ꯑꯩꯅ ꯁꯥꯎꯔꯤꯗꯣ꯫ ꯅꯪꯅ ꯏꯆꯥ ꯅꯥꯔꯦ ꯍꯥꯏꯔꯒ ꯑꯩꯉꯣꯟꯗ ꯍꯥꯏꯗꯕꯗꯣ, ꯑꯗꯨꯒꯤꯅꯦ꯫ ꯍꯧꯖꯤꯛꯇꯤ ꯁꯥꯎꯗ꯭ꯔꯦ꯫ ꯑꯩꯁꯨ ꯑꯃꯨꯛ ꯍꯟꯅ ꯅꯪꯒꯤ ꯃꯥꯡꯗ ꯁꯥꯎꯔꯔꯣꯏ꯫" ꯍꯧꯖꯤꯛꯇꯤ ꯁꯅꯥꯔꯦꯝꯕꯤꯗꯨ ꯃꯄꯤ ꯇꯩꯊꯣꯛ ꯇꯩꯊꯣꯛꯇꯨꯅ ꯀꯦꯜꯚꯤꯟꯒꯤ ꯃꯈꯨꯠꯇꯨ ꯄꯥꯏꯗꯨꯅ ꯄꯨꯔꯛꯏ꯫ ꯀꯦꯜꯚꯤꯟ ꯃꯣꯃꯣ ꯅꯣꯛꯇꯨꯅ, "ꯑꯩꯒꯤ ꯈꯨꯠꯁꯦ ꯀꯌꯥꯝ ꯀꯨꯏꯅ ꯄꯥꯏꯗꯣꯏꯅꯣ?" ꯁꯅꯥꯔꯦꯝꯕꯤꯁꯨ ꯉꯁꯥꯏꯈꯩ ꯚꯥꯞ ꯑꯣꯏꯔꯨꯗꯕꯗꯨ ꯊꯥꯗꯣꯔꯛꯏ, ꯑꯗꯨꯒ ꯏꯀꯥꯏꯅ ꯃꯥꯡ ꯊꯥꯗꯨꯅ ꯆꯠꯈ꯭ꯔꯦ꯫ ꯀꯦꯜꯚꯤꯟꯅ, "ꯑꯩꯗꯤ ꯁꯨꯡꯊꯥ ꯊꯥꯗꯣꯛꯑꯔꯣꯏꯒ ꯍꯥꯏꯔꯛꯇꯧ ꯃꯥꯜꯂꯤ, ꯑꯗꯨꯒ ꯊꯥꯗꯣꯔꯛꯑꯦ ꯃꯁꯤ ꯕꯦꯠ ꯅꯨꯄꯤꯁꯦ꯫ ꯂꯥꯎ, ꯆꯥꯛ ꯈꯔ ꯆꯥꯔꯒ ꯍꯤꯗꯥꯛ ꯆꯥꯔꯒ ꯄꯣꯊꯥꯔꯣ꯫" "ꯆꯥꯅꯤꯡꯗꯦ ꯆꯥꯛꯀ꯫" "ꯆꯥꯗꯕ ꯌꯥꯔꯣꯏꯌꯦ, ꯆꯥꯗ꯭ꯔꯗꯤ ꯑꯃꯨꯛ ꯍꯦꯟꯅ ꯁꯣꯜꯂꯅꯤ꯫ ꯉꯁꯤꯁꯨ ꯑꯣꯐꯤꯁ ꯉꯟꯅ ꯍꯜꯂꯛꯏ, ꯍꯌꯦꯡꯁꯨ ꯆꯠꯄ ꯉꯝꯃꯔꯣꯏ꯫" "ꯑꯗꯨꯗꯤ ꯑꯩꯈꯣꯏ ꯏꯇꯨꯅ ꯏꯟꯕꯤꯕ ꯇꯥꯕ꯫" ꯁꯅꯥꯔꯦꯝꯕꯤꯁꯨ ꯇꯞꯅ ꯈꯨꯝꯂꯛꯏ, ꯇꯥꯈꯤꯅꯤ ꯍꯥꯏꯕꯒꯨꯝ꯫ "ꯍꯧꯖꯤꯛ ꯁꯥꯏꯔꯒ ꯍꯦꯛ ꯏꯟꯕꯤꯔꯗꯤ ꯁꯥꯏꯕ ꯋꯥꯗꯅꯕ꯫" ꯀꯦꯜꯚꯤꯟꯁꯨ ꯇꯥꯍꯧꯔꯗꯨꯅ, "ꯇꯞꯅ ꯍꯥꯏꯔꯁꯨ ꯑꯗꯨꯝ ꯇꯥꯏꯌꯦ, ꯁꯥꯏꯔꯒ ꯏꯟꯕꯤꯒꯦ ꯍꯥꯏꯔꯁꯨ ꯌꯥꯏꯌꯦ꯫ ꯑꯗꯣ ꯍꯧꯖꯤꯛꯇꯤ ꯏꯊꯟꯇ ꯑꯗꯨꯝ ꯁꯥꯏꯖꯈꯤꯒꯦ, ꯀꯣꯟꯅ ꯌꯥꯒ ꯌꯥꯎꯗ꯭ꯔꯒ ꯏꯟꯕꯤꯌꯣ꯫" ꯀꯥꯟꯅꯗꯕꯗ ꯁꯤꯡꯈ꯭ꯔꯕ꯫" ꯆꯥꯛꯇꯨ ꯂꯧꯔꯗꯨꯅ ꯁꯅꯥꯔꯦꯝꯕꯤ ꯃꯈꯨꯠ ꯍꯥꯝꯗꯨꯅ ꯆꯥꯛ ꯇꯣꯠꯄ ꯍꯧꯏ꯫ "ꯅꯪꯗꯤ ꯆꯥꯔꯕꯣ?" "ꯆꯥꯗ꯭ꯔꯤ, ꯆꯥꯔꯦ꯫ ꯏꯃꯥꯅ ꯉꯁꯥꯏ ꯆꯥꯔꯁꯦ ꯍꯥꯏꯗꯅ꯫" "ꯀꯩꯅꯣ? ꯆꯥꯗ꯭ꯔꯤ, ꯆꯥꯔꯦ ꯍꯥꯏꯗꯤ? ꯑꯩꯉꯣꯟꯗ ꯑꯣꯏꯗꯕ ꯉꯥꯡꯒꯅꯨ꯫" "ꯆꯥꯗ꯭ꯔꯤꯌꯦ꯫" "ꯑꯗꯨꯒ ꯀꯩꯒꯤ ꯆꯥꯔꯦ ꯍꯥꯏꯔꯤꯕ?" "ꯆꯥꯔꯒꯦꯁꯦ, ꯇꯥꯃꯣ ꯍꯥꯟꯅ ꯆꯥꯔꯣ꯫" ꯀꯦꯜꯚꯤꯟꯁꯨ ꯍꯧꯒꯠꯇꯨꯅ ꯆꯠꯈ꯭ꯔꯦ꯫ ꯉꯥꯏꯍꯥꯛ ꯂꯩꯔꯒ ꯆꯥꯛꯂꯨꯛ ꯑꯃ ꯁꯦꯝꯗꯨꯅ ꯄꯨꯈꯠꯂꯛꯏ, ꯑꯗꯨꯒ, "ꯅꯍꯥꯟꯈꯩꯁꯨ ꯆꯥꯛ ꯆꯥꯗꯕ꯭ꯔꯣ?" "ꯆꯥꯏ꯫" ꯀꯦꯜꯚꯤꯟ ꯄꯤꯁꯨꯝ ꯈꯤꯇꯪ ꯁꯨꯛꯇꯨꯅ, "ꯑꯩꯉꯣꯟꯗ ꯑꯣꯏꯗꯕ ꯉꯥꯡꯒꯅꯨ꯫ ꯑꯩꯈꯣꯏ ꯑꯅꯤꯒꯤ ꯃꯔꯛꯇ ꯑꯣꯏꯗꯕ ꯉꯥꯡꯕ ꯌꯥꯎꯅꯔꯕꯗꯤ ꯑꯃꯨꯛꯇꯤ ꯉꯥꯡꯈꯤꯕ ꯌꯥꯏ, ꯑꯗꯨꯕꯨ ꯃꯇꯨꯡꯗꯗꯤ ꯊꯥꯖꯕ ꯃꯥꯡꯈꯤꯕ ꯌꯥꯏ꯫" ꯁꯅꯥꯔꯦꯝꯕꯤ ꯇꯞꯅ, "ꯅꯨꯡꯇꯤꯒꯤ ꯆꯥꯗꯕ ꯅꯠꯇꯦ꯫ ꯇꯥꯃꯣꯅ ꯊꯦꯡꯅ ꯍꯜꯂꯛꯄ ꯈꯨꯗꯤꯡ ꯑꯗꯨꯝ ꯉꯥꯏ꯫ ꯇꯥꯃꯣꯅ ꯆꯥꯗꯅ ꯇꯨꯝꯈ꯭ꯔꯗꯤ ꯑꯩꯁꯨ ꯆꯥꯗꯕ ꯈꯛꯅꯤ꯫" "ꯁꯅꯥ꯫" ꯁꯅꯥꯔꯦꯝꯕꯤꯅ ꯀꯦꯜꯚꯤꯟꯕꯨ ꯐꯝꯍꯟꯗꯨꯅ ꯆꯥꯛ ꯇꯣꯠꯂꯒ ꯀꯦꯜꯚꯤꯟꯒꯤ ꯈꯗꯥꯡ ꯃꯄꯥꯗ ꯊꯝꯃꯤ꯫ ꯌꯥ ꯀꯥꯊꯣꯛꯑꯣ, ꯆꯥꯔꯣ ꯍꯥꯏꯕꯒꯨꯝ꯫ ꯀꯦꯜꯚꯤꯟ ꯇꯧꯔꯤꯕ ꯃꯇꯧ ꯑꯗꯨꯗ ꯀꯔꯤꯕꯨ ꯅꯤꯡꯁꯤꯡꯂꯕꯅꯣ, ꯃꯄꯤꯔꯥ ꯆꯦꯟꯗꯨꯅ ꯌꯦꯡꯂꯒ ꯂꯩ꯫ "ꯇꯥꯃꯣ, ꯁꯦ, ꯆꯥꯔꯣ꯫ ꯑꯩꯉꯣꯟꯗꯅ ꯀꯞꯄ ꯌꯥꯗꯦ ꯍꯥꯏꯔꯒ ꯀꯩꯒꯤ ꯇꯥꯃꯣꯅ ꯀꯞꯄꯤꯅꯣ? ꯁꯦ, ꯆꯥꯔꯣ꯫" ꯀꯦꯜꯚꯤꯟꯁꯨ ꯃꯄꯤꯗꯨ ꯁꯠ ꯁꯠ ꯇꯩꯊꯣꯛꯇꯨꯅ ꯆꯥꯛꯇꯨ ꯆꯥꯔꯤ꯫ ꯊꯣꯡꯖꯤꯟꯗꯒꯤ ꯒꯥꯌꯇ꯭ꯔꯤ ꯅꯣꯛꯇꯨꯅ ꯍꯥꯏꯔꯛꯏ, "ꯉꯁꯥꯏꯗꯒꯤ ꯆꯥꯛ ꯆꯥꯔꯣ ꯍꯥꯏꯕꯗꯤ ꯀꯣꯛ ꯆꯤꯛꯏ ꯍꯥꯏꯈꯤꯕꯗꯨ ꯍꯧꯖꯤꯛꯇꯤ ꯀꯣꯛ ꯆꯤꯛꯄ ꯐꯔꯕ꯭ꯔꯣ?" ꯃꯃꯥ ꯏꯕꯦꯝꯃ ꯒꯥꯌꯇ꯭ꯔꯤꯒꯤ ꯃꯇꯥꯡ ꯃꯇꯝ ꯆꯥꯗꯅ ꯃꯤ ꯂꯛꯅꯕꯒꯤ ꯍꯩꯅꯕꯤꯗꯨ ꯉꯁꯤꯗꯤ ꯑꯃꯨꯛ ꯃꯆꯥ ꯃꯃꯧꯒꯤ ꯃꯐꯝꯗ ꯇꯥꯔꯦ꯫ ꯑꯅꯤꯗꯨꯁꯨ ꯍꯟꯗꯣꯛꯅꯩ꯫ ꯁꯅꯥꯔꯦꯝꯕꯤꯗꯤ ꯐꯨꯛ ꯍꯧꯒꯠꯇꯨꯅ ꯂꯦꯞꯄꯒ ꯂꯩ꯫ "ꯏꯕꯦꯝꯃ, ꯀꯩꯗꯧꯔꯦ ꯍꯧꯒꯠꯂꯗꯤ? ꯑꯃꯁꯦ ꯆꯥꯛ ꯑꯣꯛꯂꯝꯈꯤꯔꯣꯏꯅꯦ꯫" ꯀꯦꯜꯚꯤꯟꯅ ꯐꯠ ꯈꯨꯝꯂꯛꯏ, "ꯀꯥꯏꯗ ꯑꯣꯛꯇꯣꯏꯅꯣ? ꯏꯃꯥꯅ ꯆꯪꯂꯛꯑꯒ ꯃꯇꯥꯡ ꯆꯥꯗꯅ ꯆꯥꯛ ꯏꯟꯕ ꯍꯧꯗ ꯉꯥꯏꯔꯤ꯫ ꯆꯥꯛꯈꯨꯝ ꯑꯍꯨꯝ ꯐꯥꯎ ꯐꯥꯗ꯭ꯔꯤ꯫ ꯐꯤꯂꯝꯁꯨ ꯍꯧꯗ꯭ꯔꯤꯉꯩ ꯀꯥꯁꯇꯤꯡ ꯊꯥꯔꯛꯄꯗ ꯏꯃꯥꯅ ꯃꯩ ꯊꯥꯜꯂꯛꯑꯒ꯫" ꯍꯩ, ꯏꯀꯥꯏ ꯈꯪꯗꯕ, ꯅꯪꯕꯨ ꯈꯤꯇꯪꯁꯨ ꯂꯦꯝꯃꯨꯅꯦ, ꯅꯆꯥ ꯂꯩꯔꯕꯅꯤ꯫" ꯀꯦꯜꯚꯤꯟꯁꯨ ꯍꯟꯗꯦ ꯈꯨꯝꯂꯛꯏ꯫ "ꯂꯩꯒꯦꯔꯥ ꯂꯩꯔꯨꯔꯣ, ꯏꯇꯨꯗ ꯈꯠꯄꯅꯦ, ꯃꯤꯒꯤꯗ ꯈꯠꯄ ꯅꯠꯇꯦ꯫" "ꯕꯦꯝꯃ, ꯏꯃꯥ ꯁ꯭ꯋꯥꯏꯗ ꯀꯨꯏꯅ ꯂꯩꯅꯤꯡꯗꯦ꯫ ꯅꯣꯡꯁꯤꯒꯤ ꯐꯤꯕꯝꯁꯨ ꯉꯔꯥꯡ ꯅꯍꯥꯟꯗꯒꯤ ꯐꯠꯇ꯭ꯔꯤ꯫ ꯉꯁꯤ ꯉꯔꯥꯡꯗꯒꯤ ꯑꯩꯈꯣꯏ ꯏꯃꯨꯡ ꯌꯧꯔꯛꯏ꯫ ꯑꯉꯥꯡꯗꯨ ꯑꯩꯒ ꯇꯨꯝꯂꯨꯔꯒꯦ꯫ ꯉꯔꯥꯡ ꯃꯄꯥꯁꯤꯒ ꯇꯨꯝꯕꯕꯨ ꯑꯉꯥꯡꯁꯦ ꯍꯦꯟꯅ ꯑꯗꯨꯝ ꯃꯁꯥ ꯅꯨꯡꯉꯥꯏꯇꯕ ꯃꯥꯜꯂꯤ꯫" "ꯍꯣꯏ, ꯏꯃꯥ꯫" ꯒꯥꯌꯇ꯭ꯔꯤꯅ ꯃꯆꯥꯗ ꯑꯣꯟꯁꯤꯟꯗꯨꯅ, "ꯏꯕꯨꯡꯉꯣ, ꯏꯀꯥꯏꯕ ꯈꯔ ꯈꯪꯉꯨꯀꯣ, ꯅꯠꯇ꯭ꯔꯗꯤ ꯂꯣꯏꯅ ꯆꯣꯞꯇꯧꯔꯤ꯫" ꯑꯁꯤ ꯍꯥꯏꯔꯝꯂꯒ ꯒꯥꯌꯇ꯭ꯔꯤꯁꯨ ꯃꯃꯧꯗ ꯌꯦꯡꯂꯝꯗꯨꯅ ꯆꯠꯈ꯭ꯔꯦ꯫ ꯁꯅꯔꯦꯝꯕꯤꯅ ꯀꯦꯜꯚꯤꯟꯒꯤ ꯃꯅꯥꯛꯇ ꯆꯪꯁꯤꯟꯗꯨꯅ, "ꯀꯩꯅꯣ ꯇꯥꯃꯣꯅ ꯍꯥꯏꯗꯣ ꯏꯃꯥꯗ? ꯑꯩꯗꯤ ꯏꯀꯥꯏꯕꯅ ꯁꯤꯔꯦ꯫" "ꯍꯩ, ꯑꯩꯅ ꯍꯦꯟꯅ ꯏꯀꯥꯏꯔꯤꯕꯅꯤ꯫ ꯏꯀꯥꯏꯕ ꯐꯅꯕ ꯍꯥꯏꯗꯅ ꯈꯨꯝꯂꯨꯕꯅꯦ, ꯑꯗꯨꯒ ꯍꯦꯟꯅ ꯏꯀꯥꯏꯔꯦ ꯇꯧꯔꯤꯁꯦ꯫" ꯁꯅꯔꯦꯝꯕꯤꯅ ꯃꯇꯧ ꯇꯝꯗꯨꯅ ꯃꯈꯨꯠ ꯃꯁꯥꯋꯣ, "ꯍꯦ, ꯑꯩꯅ ꯍꯦꯟꯅ ꯏꯀꯥꯏꯔꯤꯕꯅꯤ꯫ ꯏꯀꯥꯏꯕ ꯐꯅꯕ ꯍꯥꯏꯗꯨꯅ ꯈꯨꯝꯂꯨꯕꯅꯤ, ꯑꯗꯨꯒ ꯍꯦꯟꯅ ꯏꯀꯥꯏꯔꯦ ꯇꯧꯔꯤꯁꯦ꯫ ꯀꯥꯏꯅꯤꯀꯣ꯫ ꯀꯌꯥꯗꯅꯣ ꯌꯦꯡꯉꯨꯅꯦ, ꯃꯤꯒꯤ ꯃꯇꯧꯒ ꯇꯝꯃꯦ꯫ ꯑꯗꯣ ꯅꯪꯕꯨ ꯀꯔꯤ ꯂꯥꯏꯋꯥ ꯄꯥꯏꯒꯦ? ꯑꯩꯕꯨ ꯅꯅꯥꯛꯇ ꯑꯁꯨꯝ ꯆꯤꯡꯁꯤꯜꯂꯒ ꯊꯝꯂꯤꯁꯦ?" "ꯆꯥꯛꯁꯦ ꯆꯥꯒꯦ ꯍꯥꯏꯔꯣ, ꯆꯥꯔꯣꯏ ꯍꯥꯏꯔꯣ?" "ꯈꯨꯝꯃꯣ, ꯈꯨꯝꯗ ꯌꯥꯔꯣꯏ, ꯅꯔꯣꯜ ꯆꯨꯝꯃꯣ꯫ ꯆꯥꯛꯁꯨ ꯆꯥꯅꯤ, ꯈꯨꯝꯗꯕꯁꯨ ꯌꯥꯔꯣꯏ꯫" ꯁꯅꯔꯦꯝꯕꯤ ꯆꯥꯛ ꯄꯨꯈꯝꯗꯨ ꯅꯥꯀꯜꯗ ꯊꯝꯗꯨꯅ ꯇꯞꯅ ꯍꯥꯏꯔꯛꯏ, "ꯇꯥꯃꯣ, ꯂꯩꯔꯥꯡ ꯑꯃ ꯂꯩꯀꯣꯜꯗ ꯁꯥꯠꯂꯕꯗꯤ ꯈꯣꯏꯃꯨ ꯄꯥꯏꯔꯛꯄ ꯍꯥꯏꯕꯁꯦ ꯍꯧꯅꯁꯥꯅꯦ꯫ ꯑꯗꯨꯕꯨ ꯈꯣꯏꯃꯨꯗꯨꯅ ꯊꯋꯥꯏ ꯌꯥꯎꯗꯅ ꯂꯩꯔꯥꯡ ꯃꯥꯕꯨ ꯁꯥꯠꯂꯦ ꯍꯥꯏꯕ ꯈꯪꯗ꯭ꯔꯒꯗꯤ ꯃꯗꯨꯒꯤ ꯀꯥꯟꯅꯕ ꯀꯔꯤꯅꯣ? ꯂꯩꯔꯥꯡ ꯃꯥꯅ ꯈꯣꯏꯃꯨꯗꯣ ꯆꯤꯡꯁꯤꯟꯕ ꯅꯠꯇꯦ, ꯂꯩꯔꯥꯡ ꯃꯥꯒꯤ ꯃꯒꯨꯟ ꯈꯪꯕꯅ ꯈꯣꯏꯃꯨ ꯑꯗꯨꯅ ꯆꯪꯁꯤꯟꯕꯅꯤ꯫" ꯀꯦꯜꯚꯤꯟ ꯅꯣꯛꯂꯒ, "ꯑꯗꯨꯗꯤ ꯃꯇꯥꯡ ꯆꯥꯗꯅ ꯃꯦꯂꯩ ꯂꯥꯡꯉꯨꯕ ꯈꯣꯏꯃꯨ ꯉꯥꯒꯤ ꯃꯔꯥꯜ ꯇꯥꯔꯦ꯫" "ꯈꯣꯏꯃꯨ ꯉꯥꯒꯤꯁꯨ ꯃꯔꯥꯜ ꯂꯩꯇꯦ, ꯂꯩꯔꯥꯡ ꯃꯥꯒꯤꯁꯨꯅꯦ꯫" "ꯀꯔꯝꯅ?" "ꯂꯩꯔꯥꯡ ꯃꯥꯕꯨ ꯁꯥꯠꯂꯦ ꯍꯥꯏꯅ ꯈꯪꯒꯗꯕꯁꯦ ꯂꯩꯔꯥꯡ ꯃꯥꯒꯤ ꯂꯩꯅꯝꯗꯅꯤ꯫ ꯂꯩꯔꯥꯡ ꯃꯥꯅ ꯂꯩꯅꯝꯕꯨ ꯂꯣꯠꯇꯨꯅ ꯊꯝꯂꯕꯗꯤ ꯈꯣꯏꯃꯨꯗꯨꯕꯨ ꯄꯥꯏꯔꯛꯈꯤꯗ꯭ꯔꯅꯦ?" "ꯋꯥꯍꯪꯂꯣ ꯅꯪꯒꯤꯁꯦ?" "ꯅꯠꯇꯦ, ꯇꯥꯃꯣꯅ ꯏꯐꯝꯗ ꯆꯜꯂꯤꯕ ꯄꯥꯎꯈꯨꯝꯗꯨꯒꯤ ꯃꯆꯥꯛ ꯈꯥꯏꯅ ꯄꯤꯔꯤꯕꯅꯤ꯫" ꯑꯗꯨꯗꯤ ꯈꯣꯏꯃꯨ ꯃꯥꯒꯤ ꯃꯔꯥꯜ ꯅꯠꯇꯦꯅꯦ, ꯂꯩꯔꯥꯎ ꯃꯥꯒꯤ ꯃꯔꯥꯜ ꯅꯠꯇ꯭ꯔꯣ?" ꯁꯅꯥꯔꯦꯝꯕꯤꯁꯨ ꯃꯣꯃꯣ ꯅꯣꯛꯇꯨꯅ ꯃꯈꯥ ꯇꯥꯅ, "ꯂꯩꯔꯥꯎ ꯃꯥꯒꯤꯁꯨ ꯃꯔꯥꯜ ꯅꯠꯇꯦ꯫" "ꯂꯩꯔꯥꯎ ꯃꯥꯒꯤꯁꯨ ꯃꯔꯥꯜ ꯅꯠꯇꯕ?" "ꯅꯠꯇꯦ꯫ ꯂꯩꯔꯥꯎ ꯃꯥꯗꯤ ꯃꯁꯥꯒꯤ ꯃꯇꯝ ꯄꯨꯡꯖꯥ ꯌꯧꯔꯛꯇꯨꯅ ꯂꯩꯔꯥꯎ ꯃꯥꯒꯤ ꯂꯩꯅꯝꯕꯨ ꯂꯣꯠꯇꯨꯅ ꯊꯝꯕ ꯉꯝꯗꯕꯅꯤ꯫ ꯃꯁꯤꯗꯤ ꯂꯩꯔꯥꯎ ꯃꯥꯒꯤꯁꯨ ꯃꯔꯥꯜ ꯅꯠꯇꯦ꯫ ꯃꯍꯧꯁꯥꯅ ꯄꯤꯔꯝꯕ ꯃꯨꯅꯥꯏꯗ꯭ꯔꯕ ꯏꯁꯣꯔ ꯃꯥꯒꯤ ꯈꯨꯗꯣꯜꯅꯤ꯫ ꯀꯔꯤꯒꯤꯁꯨ ꯇꯥꯏꯅꯒꯅꯤ ꯂꯝꯍꯦꯟꯕ ꯈꯣꯏꯃꯨ ꯃꯥꯒꯤ ꯃꯐꯝꯗ? ꯃꯍꯥꯛꯁꯨ ꯃꯄꯨ ꯃꯥꯅ ꯄꯤꯕ ꯁꯤꯊꯥꯕꯨ ꯄꯨꯗꯨꯅ ꯂꯩꯔꯥꯡ ꯃꯥꯒꯤ ꯃꯀꯥꯗ ꯌꯦꯠꯆꯕꯅꯦ꯫ ꯑꯗꯨꯒꯨꯝ ꯈꯣꯏꯃꯨ ꯃꯥꯁꯨ ꯂꯩꯔꯥꯡꯒꯤ ꯂꯩꯀꯥ ꯇꯝꯅ ꯄꯥꯏꯖꯕ ꯍꯥꯏꯕꯁꯦ ꯍꯧꯅꯁꯥꯅꯦ꯫" "ꯑꯩ ꯅꯨꯄꯤꯁꯦ ꯑꯁꯨꯛ ꯌꯥꯝꯅ ꯍꯩꯔꯝꯒꯅꯤ ꯈꯪꯗꯦ꯫ ꯁꯥꯍꯤꯇ꯭ꯌꯗ ꯊꯋꯥꯏ ꯌꯥꯎꯗꯕ ꯑꯩꯁꯦ ꯑꯩ ꯅꯨꯄꯤꯅ ꯌꯥꯎꯍꯜꯂꯦ꯫ ꯁꯨꯃꯥꯏꯅ ꯅꯨꯡꯁꯤꯔꯛꯀꯅꯤ ꯍꯥꯏꯕꯁꯦ ꯊꯥꯖꯗꯦ꯫" "ꯊꯥꯖꯗꯕ ꯃꯐꯝꯗ ꯃꯅꯤ ꯃꯨꯛꯇꯥ ꯂꯩꯕꯒꯨꯝ ꯑꯩꯁꯨ ꯇꯥꯃꯣꯕꯨ ꯅꯨꯡꯁꯤꯔꯛꯀꯅꯤ ꯍꯥꯏꯕ ꯈꯟꯗꯦ꯫" ꯍꯥꯏꯔꯝꯗꯨꯅ ꯐꯨꯛ ꯍꯧꯒꯠꯇꯨꯅ ꯅꯣꯛꯁꯤꯜꯂꯝꯂꯒ ꯃꯥꯒꯤ ꯊꯣꯛꯄ ꯂꯩꯈ꯭ꯔꯦ꯫ ꯑꯍꯤꯡꯗꯨꯁꯨ ꯍꯧꯈ꯭ꯔꯦ꯫ ꯃꯊꯪꯒꯤ ꯅꯨꯃꯤꯠꯅꯤ꯫ ꯀꯦꯜꯚꯤꯟ ꯃꯣꯃꯣ ꯅꯣꯛꯇꯨꯅ, "ꯁꯅꯥ, ꯅꯪꯕꯨ ꯀꯩ ꯆꯥꯅꯤꯡꯒꯦ? ꯑꯣꯐꯤꯁ ꯍꯜꯂꯛꯄꯗ ꯀꯩ ꯂꯩꯔꯧꯒꯦ?" ꯁꯅꯥꯔꯦꯝꯕꯤꯅ, "ꯌꯥꯅꯤꯌꯦ ꯇꯥꯃꯣ, ꯑꯩꯒꯤꯗꯤ ꯍꯣꯔꯦꯟ ꯑꯉꯥꯡꯒꯤ ꯁꯪꯒꯣꯝ ꯑꯣꯏꯅ ꯂꯩꯕꯤꯔꯛꯑꯣ꯫" ꯀꯦꯜꯚꯤꯟꯅ ꯁꯅꯥꯔꯦꯝꯕꯤꯒꯤ ꯃꯃꯥꯏꯗ ꯁꯤꯛꯇꯨꯅ, "ꯂꯩꯔꯛꯀꯅꯤ, ꯏꯆꯥꯒꯤꯁꯨ ꯃꯃꯥꯒꯤꯁꯨ ꯂꯩꯅꯤ꯫ ꯐꯔꯦ, ꯐꯖꯅ ꯂꯩꯔꯝꯃꯨꯀꯣ, ꯑꯩ ꯆꯠꯂꯨꯈꯤꯒꯦ꯫" ꯍꯥꯏꯗꯨꯅ ꯒꯥꯔꯤ ꯊꯧꯗꯨꯅ ꯆꯠꯈ꯭ꯔꯦ꯫ ꯀꯦꯜꯚꯤꯟ ꯊꯣꯛꯈꯤꯕꯒ ꯑꯚꯤꯖꯤꯠꯁꯨ ꯒꯥꯔꯤ ꯊꯧꯖꯤꯜꯂꯛꯏ꯫ ꯒꯥꯔꯤ ꯈꯥꯝꯂꯒ, "ꯏꯆꯜ, ꯀꯦꯜꯚꯤꯟ ꯆꯠꯈ꯭ꯔꯕꯣ?" "ꯆꯠꯈ꯭ꯔꯦ꯫ ꯀꯩ ꯍꯥꯏꯒꯗꯕ?" "ꯏꯃꯥꯗꯤ ꯂꯩꯕ꯭ꯔꯣ?" "ꯑꯧ, ꯂꯩ, ꯆꯪꯕꯤꯔꯛꯑꯣ꯫" ꯍꯥꯏꯗꯨꯅ ꯏꯃꯨꯡꯗ ꯆꯪꯃꯤꯟꯅꯔꯛꯂꯦ꯫ ꯑꯗꯨꯒ ꯒꯥꯌꯟꯇ꯭ꯔꯤꯒ ꯋꯥꯔꯤ ꯀꯔꯤ ꯀꯔꯤꯅꯣ ꯈꯔ ꯁꯥꯟꯅꯔꯒ ꯑꯚꯤꯖꯤꯠꯇꯨ ꯅꯣꯛꯇꯨꯅ ꯊꯣꯛꯈ꯭ꯔꯦ꯫ ꯑꯁꯤꯃꯁꯨ ꯍꯥꯏꯔꯝꯃꯤ, "ꯏꯃꯥ, ꯑꯗꯨꯗꯤ ꯑꯩꯈꯣꯏ ꯏꯃꯥꯗ ꯍꯥꯏꯈ꯭ꯔꯣꯀꯣ, ꯑꯩ ꯍꯣꯔꯦꯟꯗꯤ ꯁꯣꯏꯔꯔꯣꯏ꯫" ꯍꯥꯏꯔꯝꯗꯨꯅ ꯍꯔꯥꯎꯅ ꯒꯥꯔꯤꯗꯨ ꯊꯧꯗꯨꯅ ꯊꯣꯛꯈ꯭ꯔꯦ꯫ ꯁꯣꯝꯗꯅ ꯃꯥꯌꯣꯜꯁꯅꯥ ꯍꯣꯏ ꯃꯌꯨꯝ ꯍꯟꯅꯕ ꯍꯥꯏꯗꯨꯅ ꯄꯣꯠ ꯆꯩ ꯂꯣꯏꯁꯤꯜꯂꯝꯕꯅꯤ꯫ ꯃꯥꯂꯪꯕꯅ, "ꯑꯖꯤꯠ, ꯅꯪꯁꯨ ꯋꯥꯕꯗꯤ ꯋꯥꯔꯦ꯫ ꯍꯣꯔꯦꯟ ꯌꯨꯝ ꯌꯧꯔꯒ ꯏꯟꯁꯥꯡ ꯑꯍꯥꯎꯕ ꯑꯃ ꯆꯥꯁꯦ꯫" ꯑꯖꯤꯠꯅ, "ꯑꯁ, ꯌꯥꯝ ꯍꯩꯅꯗꯦ꯫ ꯑꯩꯁꯤꯕꯨ ꯃꯤꯇꯣꯞꯂ ꯍꯥꯏꯕꯅꯤꯗ꯫" ꯂꯩꯅꯝꯕꯤꯗ ꯑꯃꯨꯛ ꯑꯣꯟꯁꯤꯟꯗꯨꯅ, "ꯏꯃꯥ, ꯑꯁꯤꯅ ꯍꯥꯏꯁꯦ ꯇꯥꯕ ꯌꯥꯔꯤꯕ꯭ꯔꯥ ꯍꯥꯏꯕꯅꯤꯗ꯫ ꯀꯔꯤ ꯊꯣꯛꯆꯩꯅ ꯇꯧꯔꯤꯅꯣ ꯈꯪꯗꯦ꯫" ꯂꯩꯅꯝꯕꯤꯁꯨ ꯅꯣꯛꯇꯨꯅ, "ꯃꯁꯦ ꯃꯀꯣꯛꯁꯦ ꯌꯥꯗ꯭ꯔꯕꯅꯤ꯫ ꯏꯆꯥ ꯑꯖꯤꯠ ꯂꯩꯔꯝꯗ꯭ꯔꯕꯗꯤ ꯌꯥꯝ ꯋꯥꯒꯅꯤ꯫ ꯏꯆꯥꯅ ꯑꯩꯈꯣꯏꯒꯤ ꯃꯇꯦꯡ ꯄꯥꯡꯗꯨꯅꯗ ꯂꯥꯛꯈꯤꯕꯅꯤ꯫ ꯏꯆꯥꯗꯕꯨ ꯃꯥꯅ ꯄꯉꯥꯡ ꯉꯥꯡꯕ ꯌꯥꯕ꯭ꯔꯣ?" ꯑꯖꯤꯠꯁꯨ ꯃꯃꯤꯠꯀ ꯐꯛꯆꯤꯟꯗꯨꯅ ꯅꯣꯛꯁꯤꯜꯂꯤ꯫ ꯀꯂꯛ ꯄꯦꯜꯂꯤ ꯑꯩꯒꯤ ꯏꯃꯥ ꯂꯩꯖꯩ ꯍꯥꯏꯕꯒꯨꯝ ꯃꯥꯂꯪꯕꯗ꯫ ꯃꯥꯂꯪꯕꯅ, "ꯌꯥꯔꯦꯀꯣ, ꯌꯦꯡꯅꯤꯡꯕ ꯑꯝꯇ ꯌꯥꯎꯗ꯭ꯔꯦ꯫ ꯂꯣꯏꯁꯤꯜꯂꯣ, ꯄꯨꯟꯅ ꯆꯠꯈ꯭ꯔꯗꯕꯅꯦ꯫ ꯑꯩ ꯒꯥꯔꯤ ꯑꯝꯇ ꯅꯦꯛꯂꯨꯒꯦ꯫ ꯑꯗꯨꯒ ꯗꯣꯛꯇꯔꯗꯒꯤ ꯗꯤꯁꯆꯥꯔꯖ ꯄꯦꯄꯔꯗꯨꯁꯨ ꯂꯧꯔꯛꯑꯒꯦ꯫" ꯃꯌꯣꯜ ꯁꯅꯥꯅ, "ꯇꯥꯇꯣꯟ, ꯑꯩꯈꯣꯏ ꯉꯁꯤ ꯆꯠꯂꯅꯤꯅꯦ?" ꯑꯖꯤꯠꯅ ꯐꯥꯒꯤ ꯇꯧꯔꯛꯏ꯫ "ꯂꯩꯍꯧꯔꯒꯦ ꯍꯥꯏꯕ꯭ꯔꯣ ꯅꯪꯕꯣ ꯁꯤꯗ?" "ꯁꯤꯗ ꯀꯅꯥ ꯂꯩꯗꯅ ꯂꯩꯅꯤꯡꯗꯣꯏꯕ ꯅꯪ ꯍꯥꯏꯗꯨꯕꯣ?" "ꯌꯥꯔꯦ, ꯌꯥꯔꯦ, ꯇꯣꯛꯑꯣ꯫ ꯃꯔꯩ ꯇꯧꯔꯛꯀꯅꯨ꯫ ꯍꯨꯏ ꯍꯧꯗꯣꯡꯁꯤ ꯃꯉꯥꯏ꯫ ꯀꯔꯤꯅꯣ, ꯎꯅꯕ ꯌꯥꯗꯦ, ꯄꯪꯆꯤꯛꯇ ꯆꯤꯛꯅꯩ꯫ ꯏꯃꯥ, ꯑꯩ ꯑꯁꯤꯗ ꯑꯝꯇ ꯆꯠꯂꯨꯒꯦ꯫" "ꯀꯥꯏꯗꯅꯣ ꯁꯅꯥ?" "ꯀꯨꯏꯔꯣꯏ, ꯁꯤꯗꯅꯦ꯫" ꯍꯥꯏꯔꯝꯗꯨꯅ ꯄ꯭ꯔꯞ ꯄ꯭ꯔꯞ ꯆꯦꯟꯈ꯭ꯔꯦ꯫ ꯃꯌꯣꯜ ꯁꯅꯥꯅ ꯑꯕꯤꯖꯤꯠꯀꯤ ꯔꯨꯝꯗ ꯂꯥꯛꯄꯗ ꯑꯕꯤꯖꯤꯠꯇꯤ ꯂꯩꯔꯝꯗ꯭ꯔꯦ꯫ "ꯃꯁꯤ ꯅꯨꯄꯥꯁꯤꯕꯨ ꯀꯥꯏꯗ ꯑꯃꯨꯛ ꯆꯠꯈ꯭ꯔꯕꯅꯣ? ꯍꯜꯂꯝꯗꯥꯏꯁꯤꯗ ꯑꯝꯇ ꯌꯦꯡꯍꯧꯒꯦ ꯇꯧꯔꯒ꯫" ꯃꯆꯤꯟꯗ ꯃꯨꯔꯨꯝ ꯃꯨꯔꯨꯝ ꯁꯣꯟꯗꯨꯅ ꯔꯨꯝꯗꯒꯤ ꯊꯣꯛꯂꯛꯏ꯫ ꯇꯨꯡꯗꯒꯤ, "ꯅꯪꯅ ꯆꯠꯈ꯭ꯔꯁꯨ ꯑꯩꯅ ꯂꯧꯕ ꯁꯣꯏꯗꯅ ꯂꯥꯛꯀꯅꯤꯌꯦ꯫" ꯃꯌꯣꯜ ꯁꯅꯥ ꯃꯛꯁꯤꯜꯂꯝꯕ ꯃꯥꯏꯊꯣꯡꯗꯨ ꯃꯀꯥ ꯂꯥꯝꯅ ꯍꯥꯏꯔꯛꯏ, "ꯗꯣꯛꯇꯔ ꯀꯣꯛꯆꯥꯛꯄ, ꯁꯣꯅꯣ ꯆꯨꯕ, ꯉꯁꯥꯏꯈꯩ ꯀꯥꯏꯗ ꯂꯩꯔꯨꯒꯦ?" ꯑꯕꯤꯖꯤꯠꯅ, "ꯅꯪꯅ ꯂꯣꯟꯅ ꯂꯥꯛꯑꯒ ꯄꯨꯈꯤꯕ ꯑꯩꯒꯤ ꯊꯃꯣꯏꯁꯦ ꯊꯦꯝꯖꯤꯟꯕꯤꯕ ꯂꯥꯛꯄ꯭ꯔꯥ ꯍꯥꯏꯅ ꯂꯣꯟꯅ ꯌꯦꯡꯖꯔꯤꯕ ꯑꯩꯁꯨ꯫" "ꯁꯩꯇ꯭ꯔ ꯐꯥꯎꯗꯤ ꯁꯦꯒꯥꯏꯔꯦꯍꯦ꯫" "ꯉꯁꯤ ꯆꯠꯇꯣꯔꯦꯅꯦ꯫ ꯑꯩꯅ ꯍꯥꯏꯕꯗꯨꯃꯗꯤ ꯌꯥꯈꯤꯗ꯭ꯔꯦꯕ꯫ ꯅꯪꯅ ꯍꯦꯛ ꯉꯝꯗꯅ ꯆꯠꯈꯤꯗꯧꯔꯦ꯫ ꯎꯅꯕꯁꯨ ꯐꯪꯗꯦ, ꯃꯤ ꯈ꯭ꯋꯥꯏꯗꯧꯅ ꯍꯣꯁꯄꯤꯇꯥꯜꯒꯤ ꯋꯥꯔꯗ ꯃꯅꯨꯡꯁꯤꯗ ꯑꯩꯈꯣꯏ ꯑꯅꯤꯗꯤ ꯅꯨꯡꯁꯤ ꯆꯦꯞꯇꯔ ꯑꯣꯄꯟꯁꯨ ꯑꯣꯏꯕ, ꯑꯗꯨꯒ ꯗ ꯑꯦꯟꯁꯨ ꯊꯥꯗꯧꯔꯦ꯫ ꯇꯣꯜꯂꯤꯗꯀꯣ ꯗꯣꯛꯇꯔ ꯑꯕꯤꯖꯤꯠ ꯑꯩꯁꯦ꯫ ꯑꯗꯣ ꯉꯁꯥꯏ ꯑꯩ ꯆꯠꯈ꯭ꯔꯁꯨ ꯂꯧꯕ ꯂꯥꯛꯀꯅꯤ ꯍꯥꯏꯗꯣ ꯀꯩ ꯍꯥꯏꯅꯣ?" ꯀꯩꯁꯨ ꯍꯥꯏꯗꯦꯗ, ꯅꯪꯅ ꯆꯠꯈ꯭ꯔꯒ ꯑꯩꯗꯤ ꯀꯩꯒꯤ ꯂꯧꯕ ꯂꯥꯛꯇꯣꯏꯅꯣ? ꯑꯩꯅ ꯍꯥꯏꯕꯗꯤ ꯅꯪꯒꯤ ꯃꯥꯡꯗ ꯁꯤꯁꯇꯔ ꯑꯃ ꯆꯠꯈꯤꯕꯗꯣ ꯃꯉꯣꯟꯗ ꯍꯥꯏꯕꯅꯦ꯫ ꯃꯥꯅ ꯅꯍꯥꯟ ꯑꯩꯒꯤ ꯑꯦꯄ꯭ꯔꯣꯟꯗꯣ ꯁꯨꯕꯤꯒꯦꯅ ꯂꯧꯈꯤꯕꯅꯦ, ꯑꯗꯨꯒꯤ꯫" "ꯑꯣ, ꯑꯗꯨꯗꯤ ꯑꯩ ꯑꯃꯨꯛ ꯆꯠꯂꯒꯦ꯫ ꯑꯩꯈꯣꯏꯅꯤ ꯑꯃꯨꯛ ꯍꯟꯅ ꯎꯅꯔꯔꯣꯏꯅꯦ꯫ ꯎꯅꯗ꯭ꯔꯕꯅꯤꯅ ꯀꯥꯎꯊꯣꯛꯅꯔꯅꯤꯀꯣ?" ꯑꯚꯤꯖꯤꯠ ꯃꯣꯡ ꯍꯥꯗꯅ, "ꯑꯧ, ꯎꯅꯔꯣꯏ꯫ ꯎꯅꯗ꯭ꯔꯕꯅꯤꯅ ꯀꯥꯎꯅꯔꯅꯤ꯫" ꯃꯥꯌꯣꯜꯁꯅꯥ ꯐꯦꯠ ꯍꯥꯏꯗꯣꯛꯇꯨꯅ ꯁꯥꯎꯔꯒ ꯆꯠꯈ꯭ꯔꯦ꯫ "ꯑꯩꯅ ꯈꯛ ꯅꯨꯡꯁꯤꯕꯅꯤ, ꯃꯥꯅꯗꯤ ꯅꯨꯡꯁꯤꯗꯕ꯫ ꯑꯩꯕꯨ ꯇꯧꯉꯝꯕꯤꯅꯤꯁꯨ ꯍꯥꯏꯔꯝꯂꯅꯤ꯫ ꯐꯔꯦ, ꯋꯥꯔꯤ ꯍꯥꯏꯁꯤꯗꯤ ꯋꯥꯔꯤꯅꯤ꯫ ꯊꯝꯖꯤꯟꯈ꯭ꯔꯒꯦ ꯃꯥꯒꯤ ꯋꯥꯔꯤꯁꯦ꯫" ꯍꯥꯏꯗꯨꯅ ꯇꯨꯃꯤꯟꯅ ꯆꯠꯂꯤ꯫ ꯔꯨꯝ ꯌꯧꯔꯗꯨꯅ ꯂꯩꯅꯝꯕꯤꯅ, "ꯕꯦꯝꯃ, ꯁꯅꯥ, ꯅꯪꯕꯨ ꯀꯥꯏꯗ ꯆꯠꯂꯨꯏꯅꯣ? ꯅꯕꯨꯡꯁꯤꯡꯅ ꯂꯣꯏꯁꯤꯜꯂꯤꯕꯁꯦ ꯄꯨꯊꯣꯔꯛꯑꯣꯗꯅ꯫" "ꯍꯣꯏ, ꯏꯃꯥ꯫" ꯃꯥꯂꯪꯕꯅ, "ꯇꯞꯅ ꯑꯗꯨꯝ ꯇꯧ, ꯌꯥꯅꯤ꯫ ꯃꯇꯝꯁꯨ ꯉꯜꯂꯤ꯫ ꯏꯃꯥꯁꯦ ꯐꯖꯅꯁꯨ ꯐꯕ ꯅꯠꯇ꯭ꯔꯤ꯫ ꯏꯃꯥꯅ ꯍꯦꯛ ꯌꯥꯗꯗꯅ ꯍꯟꯗꯧꯔꯤꯕꯅꯤ ꯌꯨꯝꯗ꯫"